Robert Naorem की mama hatpagi case ta police na mapa phajinkhre hauki bigam ja kaisan numi ki nukthil pobo ta makhori lagatuna amasung posop amana suduna hatuk pikraba Robert Naorem ki apok pi mama rekha ki mihat kamari lainana rekha ki mapur amasung Robert Naorem ki apok pa mapa police na phajinkhre police ta ki phang pauna hai mihat asi ka marumda kana kana lebagi haina tigat lekhitrba nupi adugi mapur ba hat pa mapur ba na hat pa ba yai haibada ki chingna yaba macha kyamarum phanglaki ꯃꯗꯨꯅ ꯃꯔꯝ ꯑꯣꯏꯔꯒ ꯃꯍꯥꯛ ꯉꯁꯤ ꯄꯨꯂꯤꯁꯅ ꯐꯥꯔꯦ ꯍꯌꯦꯡ ꯆꯤꯐ ꯖꯨꯗꯤꯁꯤꯌꯦꯜ ꯃꯦꯖꯤꯁꯇ꯭ꯔꯦꯠ ꯃꯐꯝ ꯏꯝꯐꯥꯜ ꯋꯦꯁꯀꯤ ꯀꯣꯔꯠꯇ ꯄꯨꯊꯣꯛꯀꯅꯤ ꯄꯨꯂꯤꯁꯅ ꯐꯥꯔꯕ ꯔꯣꯕꯔꯠ ꯅꯥꯎꯔꯦꯝꯒꯤ ꯑꯄꯣꯛꯄ ꯃꯄꯥ ꯅꯥꯎꯔꯦꯝ ꯗꯤꯖꯃꯅꯤ ꯆꯍꯤ 50-65 ꯑꯦꯗꯚꯣꯀꯦꯠ ꯑꯣꯏꯕꯇ ꯅꯠꯇꯅ ꯁꯣꯁꯤꯌꯦꯜ ꯋꯥꯔꯀꯔ ꯑꯃꯁꯨ ꯑꯣꯏꯔꯤ ꯉꯁꯤ ꯅꯨꯃꯤꯗꯥꯡ ꯐꯥꯎꯕꯒꯤ ꯑꯣꯏꯅꯗꯤ ꯃꯍꯥꯛ ꯃꯁꯥꯃꯛꯅ ꯃꯍꯥꯛꯀꯤ ꯅꯨꯄꯤ ꯍꯥꯠꯈꯤ ꯍꯥꯏꯕꯗꯨ ꯌꯥꯖꯗ꯭ꯔꯤ ꯍꯥꯏꯅ ꯊꯥꯖꯕ ꯌꯥꯕ ꯄꯥꯎꯅ ꯍꯥꯏꯔꯤ ꯄꯨꯂꯤꯁꯇꯒꯤ ꯐꯪꯕ ꯄꯥꯎꯅ ꯍꯥꯏꯔꯦ ꯐꯤ ꯑꯃꯅ ꯃꯈꯧꯔꯤ ꯂꯥꯛꯈꯠꯇꯨꯅ ꯍꯥꯠꯈꯤꯕꯅꯤ ꯃꯍꯥꯛꯀꯤ ꯃꯀꯣꯛꯇ ꯃꯐꯝ ꯈꯔꯗ ꯑꯔꯨꯝꯕ ꯄꯣꯠ ꯑꯃꯅ ꯁꯨꯕꯒꯤ ꯐꯤꯕꯝ ꯊꯤꯅ ꯁꯣꯛꯍꯟꯈꯤꯕꯗꯨ ꯂꯥꯏ ꯊꯥꯎꯃꯩ ꯊꯥꯟꯕꯗ ꯁꯤꯖꯤꯟꯅꯔꯤꯕ ꯄ꯭ꯔꯤꯊꯥꯏꯅ ꯁꯥꯕ ꯀꯥꯝꯕꯤ ꯑꯃꯅꯅꯤ ꯍꯥꯏꯕ ꯈꯪꯕ ꯉꯝꯂꯦ ꯔꯦꯈꯥꯒꯤ ꯃꯀꯣꯛ ꯀꯥꯏꯕꯒꯤ ꯗꯥꯛꯐꯝ ꯑꯗꯨ ꯀꯥꯝꯕꯤ ꯑꯗꯨꯒꯤ ꯃꯁꯤꯠꯀ ꯌꯦꯡꯅꯕꯗ ꯆꯞ ꯃꯥꯟꯅꯕ ꯃꯔꯝꯅ ꯀꯥꯝꯕꯤ ꯑꯗꯨ ꯄꯨꯂꯤꯁꯅ ꯔꯤꯀꯣꯚꯔ ꯇꯧꯈ꯭ꯔꯦ ꯀꯔꯤ ꯃꯔꯝꯒꯤꯗꯃꯛꯇ ꯔꯦꯈꯥꯒꯤ ꯃꯍꯥꯛꯀꯤ ꯃꯄꯨꯔꯣꯏꯕ ꯗꯤꯖꯃꯅꯤꯅ ꯍꯥꯠꯈꯤꯕꯅꯣ ꯍꯥꯏꯕꯒꯤ ꯃꯇꯥꯡꯗ ꯆꯞ ꯆꯥꯕ ꯄꯨꯂꯤꯁꯅ ꯍꯥꯏꯗꯣꯛꯎ ꯍꯥꯏꯕꯗꯤ ꯌꯥꯗ꯭ꯔꯤ ꯑꯗꯨꯕꯨ ꯃꯤꯌꯥꯝꯅ ꯗꯤꯖꯃꯅꯤꯒꯤ ꯑꯇꯣꯞꯄ ꯅꯨꯄꯤ ꯑꯃꯒ ꯃꯔꯤ ꯂꯩꯅꯩ ꯍꯥꯏꯕ ꯃꯔꯝ ꯁꯤꯔꯤ ꯃꯔꯝ ꯑꯁꯤꯅ ꯃꯤꯍꯥꯠ ꯑꯁꯤꯒꯤ ꯃꯔꯤ ꯂꯩꯅꯅ ꯁꯦꯝꯈꯤꯕ ꯖꯦꯁꯤ ꯑꯣꯐ ꯕ꯭ꯔꯨꯇꯦꯜ ꯀꯤꯂꯤꯡ ꯑꯣꯐ ꯅꯥꯎꯔꯦꯝ ꯑꯣꯡꯕꯤ ꯊꯣꯛꯖꯝ ꯅꯤꯡꯉꯣꯜ ꯔꯦꯈꯥ ꯗꯦꯕꯤꯅ ꯁꯤꯟꯗꯨꯅ ꯉꯁꯤ ꯌꯨꯝꯅꯥꯝ ꯂꯩꯀꯥꯏꯗ ꯂꯩꯕ ꯏꯃꯧ ꯐꯤꯂꯤꯡ ꯄꯦꯇ꯭ꯔꯣꯜ ꯄꯝ ꯃꯃꯥꯡꯗ ꯃꯤꯌꯥꯝꯅ ꯋꯥꯀꯠ ꯃꯤꯐꯝ ꯐꯝꯈ꯭ꯔꯦ ꯋꯥꯀꯠ ꯃꯤꯐꯝ ꯑꯗꯨ ꯅꯨꯡꯊꯤꯜ ꯄꯨꯡ 4 ꯐꯥꯎꯕ ꯆꯠꯊꯔꯒ ꯃꯇꯨꯡꯗ ꯀꯦꯟꯗ꯭ꯔꯒꯤ ꯑꯦꯝ.ꯑꯦꯜ.ꯑꯦꯁꯨ ꯑꯣꯏꯔꯤꯕ ꯃꯅꯤꯄꯨꯔ ꯑꯦꯁꯦꯝꯕ꯭ꯂꯤꯒꯤ ꯁ꯭ꯄꯤꯀꯔ ꯖꯦꯁꯤꯅ ꯁꯤꯜꯂꯒ ꯄꯥꯡꯊꯣꯛꯈꯤꯕ ꯄꯥꯎꯒꯤ ꯃꯤꯐꯝ ꯑꯃꯗ ꯖꯦꯁꯤꯒꯤ ꯂꯩꯕ ꯀꯟꯚꯦꯅꯔ ꯅꯥꯃꯩꯔꯥꯛꯄꯝ ꯃꯥꯏꯀꯦꯜꯅ ꯍꯥꯏꯈꯤꯕꯗ ꯔꯦꯈꯥꯒꯤ ꯃꯤꯍꯥꯠꯇ ꯁꯦꯟꯅꯕ ꯃꯤꯑꯣꯏꯁꯤꯡ ꯑꯗꯨ ꯅꯨꯃꯤꯠ 5ꯅꯤ ꯐꯥꯎꯕꯒꯤ ꯃꯅꯨꯡꯗ ꯄꯨꯊꯣꯛꯅꯍꯟꯅꯕ ꯄꯥꯟꯗꯝꯗ ꯖꯦꯁꯤ ꯑꯁꯤ ꯉꯔꯥꯡ ꯁꯦꯝꯈꯤꯕꯅꯤ ꯃꯍꯥꯛꯅ ꯍꯥꯏ ꯇꯥꯟꯖꯥꯁꯤꯗ ꯂꯩꯈꯤꯗ꯭ꯔꯕ ꯔꯦꯈꯥꯒꯤ ꯃꯄꯨꯔꯣꯏꯕ ꯊꯣꯛꯖꯝ ꯗꯤꯖꯃꯅꯤꯅ ꯊꯧꯗꯣꯛꯁꯤꯒ ꯃꯔꯤ ꯂꯩꯅꯅ ꯋꯥꯍꯪ ꯄꯥꯎꯍꯪ ꯇꯧꯅꯕ ꯁꯤꯡꯖꯃꯩ ꯄꯨꯂꯤꯁ ꯁ꯭ꯇꯦꯁꯟꯗ ꯉꯁꯤ ꯅꯨꯡꯊꯤꯜꯗ ꯂꯧꯈꯠꯈ꯭ꯔꯦ ꯃꯍꯥꯛꯅ ꯆꯠꯊꯔꯝꯕ ꯃꯤꯍꯥꯠ ꯑꯁꯤ ꯃꯍꯥꯛꯅ ꯆꯠꯊꯕ ꯑꯣꯏꯔꯝꯕ ꯇꯥꯔꯒꯗꯤ ꯄꯪꯐꯝ ꯊꯣꯛꯄ ꯆꯩꯔꯥꯛ ꯑꯗꯨ ꯃꯍꯥꯛ ꯐꯪꯖꯁꯅꯨ ꯃꯍꯥꯛꯅ ꯑꯣꯏꯔꯝꯗ꯭ꯔꯒꯅ ꯆꯦꯟꯅꯔꯤꯕ ꯃꯤꯑꯣꯏꯁꯤꯡ ꯑꯗꯨ ꯅꯨꯃꯤꯠ 5ꯅꯤ ꯐꯥꯎꯕꯒꯤ ꯃꯅꯨꯡꯗ ꯄꯨꯊꯣꯛꯄꯤꯌꯨ ꯍꯥꯏꯅ ꯄꯥꯎꯗꯝꯃꯤ ꯀꯔꯤꯒꯨꯝꯕ ꯄꯨꯊꯣꯛꯇꯕ ꯇꯥꯔꯕꯗꯤ ꯌꯨꯁꯦꯝ ꯑꯃꯗꯤ ꯅꯨꯄꯤ ꯀꯌꯥꯒ ꯈꯨꯠꯁꯝꯅꯔꯒ ꯖꯦꯁꯤꯅ ꯑꯀꯟꯕ ꯈꯣꯡꯖꯪ ꯆꯠꯈꯤꯜꯂꯒꯅꯤ ꯍꯥꯏꯅ ꯃꯍꯥꯛꯅ ꯃꯈꯥ ꯇꯥꯅ ꯐꯣꯡꯗꯣꯔꯛꯈꯤ